ꯅꯨꯡꯉꯥꯏ ꯃꯌꯥꯝ ꯑꯩꯈꯣꯏꯒꯤꯗꯤ ꯆꯥꯛ ꯊꯥꯗꯣꯛꯄꯤꯅꯤꯡꯉꯥꯏ ꯃꯤꯁꯦ ꯂꯩꯖꯗꯕꯅꯤꯅ ꯏꯁꯨ ꯅꯨꯄꯥ ꯅꯣꯏꯅ ꯂꯥꯏꯒꯤ ꯄꯣꯠꯁꯦ ꯀꯠꯂꯤꯅꯤꯀꯣ ꯐꯔꯦ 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 ꯈꯨꯔꯨꯝꯃꯣ ꯅꯪ ꯅꯣꯟꯊꯔꯣ ꯅꯪ ꯅꯣꯟꯊꯔꯣ ꯈꯨꯔꯨꯝꯂꯣ ꯑꯁ ꯃꯥꯒꯤ ꯈꯣꯜꯂꯤꯅꯤꯅꯦ ꯌꯦꯡꯉꯣ ꯑꯣ ꯐꯔꯦ ꯐꯔꯦ ꯑꯣ ꯅꯨꯡꯉꯥꯏ ꯌꯥꯏꯐꯕ ꯑꯣꯏꯔꯣꯀꯣ ꯑꯃꯅ ꯁꯤꯗ ꯆꯥꯗꯕꯩ ꯉꯥꯏ ꯂꯩꯔꯦ ꯂꯥꯏꯁꯦ ꯈꯨꯔꯨꯝꯃꯒ ꯂꯩꯖꯥꯎꯗꯤ ꯆꯥꯔꯣ ꯆꯥꯔꯣ ꯍꯥꯎꯕ ꯍꯥꯎꯇꯕ ꯌꯦꯡꯉꯣ ꯂꯥꯏꯒꯤ ꯍꯣꯏ ꯐꯪꯉꯣ ꯐꯪꯉꯣ ꯆꯥꯛ ꯆꯥꯔꯒ ꯑꯩꯗꯤ ꯂꯥꯏꯖꯥꯎꯅꯦ ꯑꯩꯗꯤ ꯅꯣꯏ ꯆꯄꯥ ꯂꯥꯏ ꯆꯥꯕ ꯂꯥꯏꯅꯦ ꯑꯣ ꯆꯥꯔꯣ ꯆꯥꯔꯣ ꯑꯩꯗꯤ ꯅꯤꯡꯊꯧꯅꯦꯀꯣ ꯂꯥꯏꯖꯥꯎ ꯆꯥꯕ ꯅꯤꯡꯊꯧ ꯆꯠꯂꯣ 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 ꯅꯣꯏ ꯆꯪꯈ꯭ꯔꯣ ꯅꯣꯏꯒꯤ ꯁꯔꯨꯛ ꯑꯩ ꯂꯣꯏ ꯄꯨꯔꯗꯝꯅꯦ ꯈꯥꯅ ꯄꯥꯡꯕ ꯃꯥꯏꯀꯩꯗꯤ ꯂꯣꯏꯅ ꯍꯣꯏ ꯆꯥꯊꯣꯛ ꯆꯥꯊꯣꯛ ꯑꯩꯒꯤ ꯏꯁꯨꯃꯅꯤꯒꯅꯦ ꯁꯦ ꯍꯦꯄꯤ ꯆꯩꯔꯥꯎꯕꯒꯤ ꯋꯤꯁ ꯑꯝꯇ ꯄꯤꯔꯝꯃꯣꯁꯦ ꯍꯥꯏ ꯇꯧꯔꯣꯁꯦ ꯍꯥꯏ